ꯒꯨꯗ ꯃꯣꯔꯅꯤꯡ ꯃꯌꯥꯝ꯫ ꯄꯨꯝꯅꯃꯛ ꯏꯔꯩꯆꯥ ꯈꯨꯗꯤꯡꯃꯛꯄꯨ ꯌꯥꯏꯐꯕ ꯅꯨꯃꯤꯠ ꯈꯨꯂꯧꯕ꯫ ꯐ꯭ꯔꯤꯗꯝ ꯑꯣꯐ ꯁ꯭ꯄꯤꯆ ꯂꯩꯒꯨꯝꯕꯒꯤ ꯇꯥꯏꯞ, ꯑꯗꯨꯒ we are not depend on anything ꯀꯥꯏꯅ ꯂꯩꯕꯒꯤ ꯇꯥꯏꯞꯇ, ꯑꯩꯈꯣꯏꯒꯤ ꯌꯥꯝ ꯏꯟꯗꯤꯄꯦꯟꯗꯦꯟ ꯑꯣꯏꯕ, ꯅꯨꯄꯥꯁꯨ ꯅꯨꯄꯤꯁꯨ ꯑꯉꯥꯡꯁꯨ ꯑꯍꯜꯁꯨ ꯂꯣꯏꯅꯃꯛ ꯌꯥꯎꯕ ꯁꯣꯁꯦꯜ ꯃꯦꯗꯤꯌꯥꯁꯤꯗ꯫ ꯃꯁꯤ ꯁꯨꯝ ꯎꯔꯛꯄꯗꯀꯣ, ꯑꯩꯈꯣꯏ ꯊꯛꯁꯤ ꯈꯥꯁꯤꯅ ꯑꯃꯈꯛ ꯂꯩꯕꯁꯦ ꯃꯥꯡꯕꯒꯤ ꯀꯩꯅꯣꯝꯃ, ꯃꯃꯤ ꯑꯃꯈꯛ ꯇꯥꯔꯛꯄ ꯍꯥꯏꯇꯥꯔꯦ ꯁꯣꯁꯥꯏꯇꯤꯗ꯫ ꯑꯗꯣ ꯁꯨꯝ ꯈꯜꯂꯝꯕ, ꯀꯔꯤꯒꯤꯅꯣ? ꯍꯣꯏ, ꯁꯣꯏꯔꯦ, ꯂꯥꯜꯂꯦ꯫ ꯑꯗꯨꯒ ꯑꯃꯨꯛ ꯑꯗꯨꯒꯤ ꯃꯊꯛꯇꯨꯗ ꯑꯃꯨꯛ ꯀꯥꯎꯟꯇꯔꯒ ꯇꯧꯕ ꯃꯥꯟꯕ ꯑꯃꯈꯛ ꯌꯥꯎꯕ꯫ ꯑꯗꯨ ꯕꯠ ꯃꯤ ꯃꯤꯒꯤ ꯑꯄꯥꯝꯕꯅꯤ, ꯑꯩꯈꯣꯏꯒꯤ ꯀꯩꯁꯨ ꯔꯥꯏꯠ ꯂꯩꯄꯣꯠꯇꯦ꯫ ꯑꯗꯨꯕꯨ ꯁꯣꯁꯥꯏꯇꯤꯗ ꯁꯛꯌꯦꯡ ꯃꯤꯡꯁꯦꯟ ꯑꯣꯏꯔꯤꯕꯁꯤꯡꯅ ꯁꯨꯝ ꯁꯨꯝ ꯀꯩꯅꯣ ꯇꯧꯔꯛꯑꯒꯗꯤ ꯅꯨꯡꯉꯥꯏꯔꯣꯏ꯫ ꯃꯤ ꯃꯌꯥꯝꯒꯤ ꯃꯤꯠꯌꯦꯡꯐꯝ ꯑꯣꯏꯕꯁꯤꯡꯅ ꯇꯧꯒꯨꯝꯁꯤ꯫ ꯁꯣꯏꯈ꯭ꯔꯗꯤ ꯁꯣꯏꯈ꯭ꯔꯦ, ꯁꯣꯏꯈꯤꯕꯗꯣ ꯉꯥꯛꯄꯤꯕꯁꯨ ꯍꯩ꯫ ꯑꯗꯨꯒꯤ ꯃꯊꯛꯇ ꯑꯃꯨꯛ ꯃꯌꯥꯝꯁꯤꯅ ꯑꯩꯈꯣꯏꯒꯤ ꯏꯐꯨꯔꯨꯞꯆꯥꯁꯤꯡꯁꯤꯗ ꯀꯩꯅꯣꯁꯤ ꯀꯥꯎꯔꯒ ꯑꯗꯨꯗ ꯑꯃꯨꯛ ꯑꯣꯟꯁꯤꯜꯂꯒ ꯑꯃꯨꯛ ꯁꯦꯝꯗꯣꯛꯅꯕ ꯅꯠꯇ꯭ꯔꯒ ꯇꯧꯗꯅꯕꯅ ꯍꯥꯏꯕꯒꯤ ꯃꯍꯨꯠꯇ ꯇ꯭ꯔꯣꯂꯤꯡ ꯇꯧꯕꯗꯒꯤ ꯑꯃꯨꯛ ꯁꯨꯝ ꯃꯌꯥꯝ ꯁꯟꯗꯣꯛꯈꯤꯗꯅ ꯃꯤꯒꯤ ꯈꯨꯠꯇ ꯂꯩꯈꯤꯅꯤ ꯁꯤ ꯈꯟꯕꯗꯅꯦ ꯑꯩ ꯃꯤꯁꯤꯡꯗꯨꯅ ꯑꯣꯟꯁꯤꯜꯂꯒ ꯇꯧꯔꯛꯀꯅꯤ ꯈꯟꯕꯗ ꯌꯥꯝ ꯅꯨꯡꯉꯥꯏꯇꯕ ꯍꯥꯏꯇꯥꯔꯦ꯫ ꯑꯗꯨꯒꯤꯅꯤ꯫ ꯑꯗꯨ ꯐꯔꯦ, ꯍꯧꯖꯤꯛꯇꯤ ꯑꯗꯨꯅ ꯑꯗꯨ ꯑꯣꯏꯔꯦ꯫ ꯑꯩꯒꯤꯁꯨ ꯀꯩꯅꯣ ꯈꯔ ꯊꯝꯖꯈꯤꯕꯅꯤ ꯃꯌꯥꯝ꯫ ꯍꯧꯖꯤꯛꯁꯤꯒꯤ ꯋꯥꯔꯤ ꯑꯣꯏꯅ ꯑꯌꯨꯛ ꯉꯟꯇꯥꯁꯤꯗ ꯊꯣꯛꯂꯛꯑꯦ꯫ ꯑꯩꯈꯣꯏ ꯀꯩꯅꯣ ꯊꯕꯛ ꯇꯧꯔꯝꯗꯥꯏ ꯍꯧꯖꯤꯛ ꯆꯪꯁꯤꯜꯂꯛꯏꯕ ꯃꯐꯝꯁꯦ ꯇꯨ ꯒꯦꯠ ꯐꯖꯅ ꯗꯦꯀꯣꯔꯦꯠ ꯇꯧꯔꯦ꯫ ꯌꯥꯝ ꯐꯖꯅ ꯁꯤꯟꯕꯤ꯫ ꯑꯗꯨꯝ ꯉꯔꯥꯡꯁꯨ ꯉꯝꯅꯕ ꯑꯗꯨꯝ ꯕꯣꯜ ꯁꯥꯟꯅꯕ ꯆꯠꯂꯤ, ꯑꯉꯥꯡꯁꯤꯡꯒꯤ ꯐꯨꯠꯕꯣꯜ ꯍꯧꯗꯣꯛꯄ ꯆꯠꯂꯤ꯫ ꯑꯗꯨꯒꯨꯝꯕꯗ ꯑꯣꯏꯅ ꯀꯣꯛ ꯊꯥꯗꯁꯤꯗ꯫ ꯃꯁꯤ ꯑꯩꯅ ꯍꯥꯏꯖꯅꯤꯡꯕꯗꯨꯒꯤ ꯋꯥ ꯈꯛꯇꯅꯤ, ꯑꯩꯅ ꯁꯨꯝ ꯊꯝꯖꯅꯤꯡꯕꯗꯨꯒꯤ꯫ ꯐꯖꯅ ꯗꯦꯀꯣꯔꯦꯠ ꯇꯧꯕꯤꯔꯦ, ꯐꯖꯅ ꯅꯤꯡꯊꯤꯅ ꯂꯩꯇꯦꯡꯂꯦ꯫ ꯑꯗꯨꯒ ꯑꯩ ꯏꯚꯦꯟꯠꯇꯣ ꯍꯥꯏꯔꯛꯀꯦ꯫ Fit India coaster event. Thank you. ꯈꯤꯇꯪ ꯅꯨꯡꯉꯥꯏꯇꯦ ꯍꯟꯗꯛꯁꯤꯗꯤ ꯋꯥꯈꯜꯁꯦ꯫ ꯑꯩꯈꯣꯏꯒꯤ ꯂꯝꯗꯝꯁꯤꯒꯤ ꯁꯛꯌꯦꯡ ꯃꯤꯡꯁꯦꯡ ꯑꯣꯏꯕꯁꯤꯡꯅꯀꯣ, ꯑꯩꯈꯣꯏꯒꯤ ꯑꯍꯜ ꯂꯃꯟ, ꯑꯗꯨꯒ ꯏꯊꯛ ꯊꯣꯡꯕ, ꯑꯗꯒꯤ ꯑꯩꯈꯣꯏꯒꯤ ꯌꯥꯝ ꯆꯥꯎꯊꯣꯛꯆꯅꯤꯡꯉꯥꯏ ꯑꯣꯏꯕ ꯊꯕꯛ ꯇꯧꯕꯤꯕ ꯑꯍꯜ ꯂꯃꯟ ꯃꯌꯥꯝ ꯂꯩ ꯀꯥꯏꯁꯦ ꯁꯝꯇꯥꯏꯝ ꯑꯗꯨꯝ ꯈꯟꯒꯗꯧꯅꯤ꯫ ꯃꯍꯩ ꯄꯥꯟꯕ ꯎꯄꯥꯜꯅ ꯃꯔꯨ ꯂꯨꯛꯏ ꯍꯥꯏꯕꯁꯦ ꯑꯩꯁꯦ ꯂꯣꯏꯅꯃꯛꯇ ꯅꯠꯇꯦꯀꯣ, ꯇꯧꯍꯟꯅꯤꯡꯕꯗꯨꯗꯒꯤ ꯍꯥꯏꯕꯅꯤ꯫ ꯑꯗꯨꯅ ꯈꯔ ꯀꯩꯅꯣ ꯇꯧꯒꯦ꯫ ꯁꯨꯝ ꯉꯔꯥꯡꯁꯦ ꯈꯟꯕꯗ ꯋꯥꯈꯜꯁꯦ ꯈꯤꯇꯪ ꯅꯨꯡꯉꯥꯏꯕ ꯋꯥꯠꯂꯦ ꯍꯥꯏꯇꯥꯔꯦ꯫ ꯑꯩꯒꯤ ꯏꯊꯧꯗꯤ ꯅꯠꯇꯦ, ꯑꯩꯒꯤ ꯏꯊꯧ ꯅꯠꯇꯦ, ꯃꯤ ꯃꯤꯒꯤ ꯄꯨꯟꯁꯤꯒꯤ ꯀꯩꯅꯣꯅꯤ꯫ ꯑꯗꯨꯕꯨ ꯁꯣꯁꯥꯏꯇꯤꯒꯤ ꯑꯣꯏꯔꯤꯕ ꯐꯤꯕꯝꯁꯤꯗ ꯀꯔꯤꯒꯨꯝꯕ ꯀꯥꯟꯗ ꯆꯦꯛꯁꯤꯟꯕ ꯈꯤꯇꯪ ꯆꯪꯕ꯭ꯔꯥꯅ ꯈꯟꯕꯒꯤ ꯑꯩꯅ ꯍꯥꯏꯖꯕꯅꯤꯀꯣ꯫ ꯏꯆꯜ ꯏꯆꯦꯁꯤꯡ, ꯏꯕꯨꯡ ꯏꯄ꯭ꯋꯥꯁꯤꯡ, ꯏꯕꯨꯡ ꯏꯄ꯭ꯋꯥ ꯍꯥꯏꯗꯤ ꯂꯥꯜꯂꯦ, ꯃꯔꯨꯞ ꯃꯄꯥꯡꯁꯤꯡ, ꯏꯈꯥ ꯊꯥꯕ ꯈꯨꯗꯤꯡꯃꯛꯅꯅꯦ, ꯑꯩꯒꯤ ꯀꯟꯁꯦꯞꯁꯦ ꯂꯥꯜꯂꯤ ꯅꯠꯇ꯭ꯔꯒ ꯑꯩꯒꯤ ꯊꯤꯡꯀꯤꯡ ꯀꯩꯅꯣꯁꯤ ꯂꯥꯜꯂꯦ ꯍꯥꯏꯔꯁꯨ ꯑꯗꯨꯝ ꯍꯥꯏꯕꯤꯔꯛꯎ꯫ ꯈꯔ ꯆꯦꯛꯁꯤꯟꯃꯤꯟꯅꯁꯤ꯫ ꯑꯩꯅ ꯍꯥꯏꯖꯅꯤꯡꯕ ꯈꯔ ꯆꯦꯛꯁꯤꯟꯃꯤꯟꯅꯁꯤ꯫ ꯑꯗꯨꯒ ꯈꯔ ꯈꯖꯤꯛ ꯃꯥꯟꯅꯕ ꯊꯣꯡꯗ, ꯑꯗꯨꯒ ꯑꯍꯜꯁꯤꯡꯅ ꯍꯥꯏꯕꯗꯁꯨ ꯊꯕꯛ ꯑꯃ ꯇꯧꯗ꯭ꯔꯤꯉꯩꯗ, ꯉꯥꯡꯂꯤꯉꯩꯗ ꯑꯍꯜ ꯂꯃꯟ ꯂꯩ, ꯈꯨꯟꯅꯥꯏꯁꯤ ꯊꯛꯁꯤ ꯈꯥꯁꯤ ꯌꯥꯝꯅ ꯆꯨꯝꯅ ꯆꯠꯄ ꯃꯐꯝꯅꯤ꯫ ꯑꯗꯨꯒ ꯍꯧꯖꯤꯛ ꯍꯧꯖꯤꯛꯃꯛ ꯀꯩꯅꯣ ꯇꯧꯏ ꯍꯥꯏꯁꯦ, ꯂꯝꯁꯤ ꯀꯩꯅꯣ ꯇꯧꯏ, ꯌꯥꯝ ꯈꯨꯗꯣꯡꯆꯥꯗꯕ ꯑꯣꯏꯔꯤꯕꯅꯤ ꯍꯥꯏꯕꯁꯤꯃ ꯑꯩ ꯈꯪꯍꯟꯖꯅꯤꯡꯗꯅ ꯇꯧꯔꯛꯄꯅꯤ ꯃꯌꯥꯝ꯫ ꯒꯣꯀꯨꯜꯁꯨ ꯂꯩꯔꯦ ꯍꯧꯖꯤꯛ꯫ ꯒꯨꯗ ꯃꯣꯔꯅꯤꯡ ꯑꯝꯇ ꯍꯥꯏꯕꯤꯌꯨ ꯀꯣ꯫ ꯒꯨꯗ ꯃꯣꯔꯅꯤꯡ ꯑꯝꯇ ꯍꯥꯏꯕꯤꯌꯨ ꯁꯥꯔ꯫ ꯒꯨꯗ ꯃꯣꯔꯅꯤꯡ ꯃꯌꯥꯝꯗꯅꯤ꯫ ꯂꯥꯏꯚ ꯇꯧꯔꯝꯕꯅꯤ ꯁꯨꯝ ꯉꯔꯥꯡꯒꯤ ꯀꯩꯅꯣ ꯃꯌꯥꯝꯗꯣ꯫ ꯑꯩꯈꯣꯏꯗꯤ ꯐꯤ ꯍꯣꯡꯉ ꯂꯥꯛꯑꯕꯅꯤ꯫ ꯑꯩꯗꯤ ꯇꯣ, ꯁꯥꯏꯒ ꯊꯥꯔꯒ ꯃꯣꯏꯅ ꯄꯤꯔꯛꯄ ꯂꯤꯠꯂꯤꯁꯦ ꯎꯗ꯭ꯔꯣ? ꯍꯩꯌꯦ, ꯅꯪꯗꯤ ꯑꯗꯨꯝꯕ ꯑꯃꯗꯤ ꯍꯩꯈ꯭ꯔꯕ꯫ ꯍꯩꯕ ꯅꯠꯇꯦ, ꯃꯣꯏꯅ ꯄꯤꯔꯛꯄꯅꯦ꯫ ꯑꯩ ꯄꯔꯁ ꯊꯤ ꯈꯪꯗꯦ, ꯀꯣꯛ ꯌꯥꯝ ꯉꯥꯎꯏꯀꯣ ꯑꯩ꯫ ꯌꯨꯝꯗ ꯊꯝꯍꯧꯔꯣ ꯑꯗꯨꯗꯤ꯫ ꯌꯨꯝꯗ ꯊꯝꯕꯗꯣ ꯊꯝꯐꯝꯗꯣ ꯂꯩꯍꯧꯗꯕꯅꯤ ꯇꯧꯔꯤꯁꯦ꯫ ꯍꯧꯖꯤꯛ ꯀꯩꯅꯣꯗ ꯂꯩꯌꯦ, ꯃꯌꯥꯝ ꯁꯥꯏ ꯀꯝꯄ꯭ꯂꯦꯛꯁꯇ꯫ ꯃꯌꯥꯝ ꯄꯨꯟꯅ ꯑꯩꯈꯣꯏꯒꯤ ꯐ꯭ꯔꯦꯇꯔꯅꯤꯇꯤ ꯍꯥꯏꯒꯗ꯭ꯔꯥ, ꯃꯌꯥꯝꯅ ꯁꯛꯌꯦꯡ ꯃꯤꯡꯁꯦꯟ ꯑꯣꯏꯔꯕ ꯈꯪꯗꯅ ꯂꯩꯔꯕ ꯃꯤꯁꯤꯡꯗꯤ ꯂꯥꯏꯚ ꯊꯥꯕꯗ ꯈꯔ ꯈꯔ ꯆꯦꯛꯁꯤꯟꯕꯤꯌꯨ꯫ ꯀꯩ ꯍꯥꯏꯒꯦ? ꯚꯥꯏꯔꯦꯜ ꯑꯩꯈꯣꯏꯗꯤ, ꯑꯩꯗꯤ ꯑꯃꯨꯛꯇꯕꯨ ꯊꯥꯗꯦ꯫ ꯑꯩꯁꯤꯗꯤ ꯊꯑꯣꯏꯅ ꯁꯥꯎꯅꯤꯡꯗꯅ꯫ ꯑꯩꯅ ꯈꯔ ꯃꯤ ꯃꯌꯥꯝꯒꯤ ꯀꯩ ꯍꯥꯏꯇꯥꯔꯦ, ꯂꯥꯏꯐꯇ ꯃꯆꯦꯠ ꯃꯌꯥꯗ ꯈꯔ ꯈꯔ ꯌꯥꯎꯕ ꯍꯥꯏꯇꯥꯔꯦ꯫ ꯌꯥꯎꯕ, ꯑꯗꯨ ꯑꯩꯒꯤꯗ ꯌꯥꯎꯁꯜꯂꯣ꯫ ꯑꯗꯨꯅꯤ꯫ ꯃꯌꯥꯝ ꯍꯛꯆꯥꯡ ꯐꯕꯅ ꯂꯟꯅꯤ, ꯐꯠꯇꯕꯗꯤ ꯈꯪꯗꯦ꯫ ꯃꯥꯜꯍꯜꯂꯁꯨ ꯑꯗꯨꯝ ꯇꯧꯒꯗꯧꯅꯤ꯫ ꯑꯩꯈꯣꯏꯁꯤꯗꯤ ꯃꯥꯜꯍꯟꯕꯤꯗ ꯂꯩꯔꯤꯔꯥ ꯈꯪꯗ꯭ꯔꯦꯅꯦ꯫ ꯌꯨꯝꯗꯗꯤ ꯂꯣꯏꯔꯦ, ꯑꯌꯨꯛ ꯉꯟꯇꯥ ꯍꯦꯛ ꯍꯧꯒꯠꯄꯒ ꯁꯥꯟꯅꯕꯅꯦꯅ ꯆꯠꯈ꯭ꯔꯦ, ꯅꯨꯡꯗꯥꯡꯗꯅ ꯑꯗꯨꯅꯤ ꯑꯗꯥꯅꯤ ꯑꯃꯨꯛ ꯆꯠ ꯂꯩꯔꯦ꯫ ꯂꯣꯏꯔꯦ ꯌꯨꯝ꯫ ꯑꯉꯥꯡꯅ ꯃꯁꯛ ꯈꯪꯗ꯭ꯔꯦ꯫ ꯈꯪꯗ꯭ꯔꯦ꯫ ꯏꯆꯥꯅꯨꯄꯥꯅ ꯉꯔꯥꯡ ꯁꯥꯎꯔꯤꯁꯦ, ꯑꯥꯗꯒꯤ ꯍꯜꯂꯛꯄꯒ ꯑꯗꯨꯝ ꯏꯆꯥ ꯎꯅꯗꯅ ꯆꯠꯈ꯭ꯔꯕ ꯃꯥꯁꯦ ꯍꯥꯏꯌꯦ꯫ ꯇꯣ, ꯃꯌꯥꯝ ꯔꯦꯗꯤ ꯂꯣꯏ ꯂꯩꯔꯦ ꯇꯣ꯫ ꯐꯔꯦ ꯃꯌꯥꯝ, ꯌꯥꯏꯐꯕ ꯅꯨꯃꯤꯠ ꯑꯣꯏꯃꯤꯟꯅꯔꯁꯤ꯫ ꯑꯗꯨꯒ ꯑꯐꯕ ꯃꯥꯏꯀꯩꯔꯣꯝꯗ ꯆꯠꯃꯤꯟꯅꯁꯤ꯫ Thank you very much.